ꯃꯌꯥꯝꯕꯨ ꯋꯥꯔꯤ ꯇꯨꯡꯒꯣꯜꯅ ꯇꯔꯥꯝꯅ ꯑꯣꯛꯆꯔꯤ. ꯉꯁꯤꯁꯨ ꯃꯍꯧꯁꯥꯒꯨꯝ ꯑꯅꯧꯕ ꯋꯥꯔꯤ ꯑꯃ ꯄꯨꯗꯨꯅ ꯂꯥꯛꯆꯔꯤ. ꯋꯥꯔꯤ ꯑꯁꯤ ꯏꯃꯧ ꯅꯨꯄꯤ ꯑꯃꯅ ꯃꯥꯒꯤ ꯃꯁꯥꯗ ꯊꯣꯛꯈꯤꯕ ꯊꯧꯗꯣꯛ ꯑꯃꯈꯛ ꯂꯤꯕꯤꯔꯛꯄꯅꯤ. ꯋꯥꯔꯤꯁꯤ ꯂꯤꯖꯕꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ. ꯑꯗꯨꯗꯤ ꯋꯥꯔꯤꯁꯤ ꯍꯧꯖꯔꯒꯦ. ꯃꯌꯥꯝ, ꯑꯩ ꯏꯁꯥꯁꯤ ꯃꯧ ꯑꯃꯅꯤ. ꯆꯍꯤꯅ 39 ꯁꯨꯖꯔꯦ. ꯉꯁꯤ ꯑꯩꯅ ꯃꯌꯥꯝꯗ ꯂꯤꯖꯒꯗꯧꯔꯤꯕ ꯋꯥꯔꯤ ꯑꯁꯤ ꯑꯩꯅ ꯂꯨꯍꯣꯡꯕ ꯀꯨꯏꯗ꯭ꯔꯤꯉꯩꯗ ꯊꯣꯛꯈꯤꯕ ꯊꯧꯗꯣꯛꯁꯤꯡꯒꯤ ꯋꯥꯔꯤꯅꯤ. ꯑꯩꯒꯤ ꯅꯨꯄꯥꯒ ꯑꯩꯒꯁꯦ ꯈꯪꯅꯕ ꯏꯀꯨꯏ ꯀꯨꯏꯗꯅ ꯆꯍꯤ ꯑꯃꯃꯨꯛ ꯈꯪꯅꯔꯕ ꯃꯇꯨꯡ ꯆꯦꯜꯂꯛꯄꯅꯤ. ꯃꯇꯝ ꯑꯗꯨꯗ ꯃꯥꯁꯨ ꯕꯣꯗꯤ ꯕꯤꯜꯗꯤꯡ ꯊꯣꯛꯂꯝꯃꯤ. ꯃꯔꯝ ꯑꯗꯨꯅ ꯃꯄꯥꯟ ꯂꯝꯗ ꯑꯌꯥꯝꯕ ꯃꯇꯝꯗ ꯆꯠꯄꯅ ꯑꯩꯒꯁꯨ ꯄꯥꯛ ꯎꯅꯔꯝꯗꯦ. ꯑꯃꯨꯛ ꯌꯨꯝꯗ ꯂꯩꯕ ꯃꯇꯝꯗ ꯎꯅꯕ ꯅꯠꯇꯅ ꯎꯅꯕꯒꯤ ꯃꯇꯝ ꯂꯩꯔꯝꯗꯦ. ꯑꯩ ꯏꯁꯥꯃꯛꯁꯨ ꯄ꯭ꯔꯥꯏꯃꯥꯔꯤ ꯁ꯭ꯀꯨꯜꯒꯤ ꯑꯣꯖꯥꯅꯤ. ꯃꯁꯤꯒꯤꯁꯨ ꯃꯊꯛꯇ ꯌꯨꯝꯗ ꯑꯉꯥꯡ ꯇ꯭ꯌꯨꯁꯟꯁꯨ ꯇꯧꯔꯝꯃꯤ. ꯐꯤꯁꯥ ꯂꯣꯟꯁꯥꯁꯨ ꯇꯧꯏ. ꯔꯥꯅꯤ ꯐꯤꯁꯨ ꯁꯥꯏ. ꯑꯗꯨꯒ ꯃꯔꯨꯞ ꯍꯧꯕꯅꯆꯤꯡꯕ ꯀꯌꯥꯁꯨ ꯇꯧꯔꯝꯃꯤ. ꯃꯔꯝ ꯑꯁꯤꯅ ꯂꯩꯁꯥꯔꯤꯉꯩꯗꯁꯨ ꯊꯕꯛ ꯌꯥꯝꯅ ꯆꯤꯜꯂꯝꯃꯤ. ꯑꯁꯨꯝ ꯇꯧꯅ ꯑꯩꯒꯤ ꯅꯨꯄꯥꯒ ꯑꯩꯒ ꯈꯪꯅꯔꯕ ꯃꯇꯨꯡ ꯆꯦꯟꯕ ꯅꯨꯃꯤꯠ ꯑꯗꯨꯗ ꯃꯥꯅ ꯑꯩꯉꯣꯟꯗ ꯃꯈꯣꯏꯒꯤ ꯃꯕꯣꯛꯅ ꯍꯥꯟꯅ ꯁꯤꯔꯝꯂꯕ ꯃꯃꯥꯗ ꯑꯃꯨꯛ ꯄꯤꯔꯕ ꯈꯨꯗꯣꯞꯅꯤ, ꯍꯧꯖꯤꯛꯅ ꯑꯩꯒꯤ ꯑꯣꯏꯔꯕꯅꯤ ꯍꯥꯏꯅ ꯄꯤꯔꯛꯂꯝꯃꯤ. ꯑꯩꯅꯁꯨ ꯃꯁꯤꯗ ꯐꯥꯒꯤ ꯇꯧꯔꯝꯃꯤ. ꯗꯥ ꯆꯧꯕ, ꯅꯪꯒꯤꯁꯤꯗꯤ ꯁꯤꯅꯦꯃꯥ ꯗ꯭ꯔꯃꯥꯗ ꯈꯨꯖꯤ ꯈꯨꯗꯣꯞꯀ ꯃꯊꯪ ꯁꯤꯟꯅꯔꯛꯄꯗꯨ ꯌꯥꯝꯅ ꯃꯥꯜꯂꯤꯕꯣ ꯍꯥꯏꯗꯨꯅ ꯅꯣꯛꯇꯨꯅ ꯍꯥꯏꯔꯝꯃꯤ. ꯃꯁꯤꯗꯁꯨ ꯃꯥꯅ ꯃꯥꯟꯕꯅꯤ, ꯑꯗꯣ ꯑꯩꯁꯨ ꯈꯪꯗꯦ, ꯑꯩꯈꯣꯏ ꯏꯃꯥꯅ ꯄꯤꯌꯨ ꯍꯥꯏꯕꯩ ꯄꯤꯕꯅꯤ ꯍꯥꯏꯅ ꯈꯨꯝꯂꯛꯈꯤ. ꯃꯁꯤꯒꯤ ꯃꯈꯥ ꯇꯥꯕꯗꯤ ꯑꯩꯁꯨ ꯈꯨꯗꯣꯞ ꯑꯗꯣ ꯕꯦꯒ ꯃꯅꯨꯡꯗ ꯍꯥꯞꯆꯤꯟꯗꯨꯅ ꯌꯨꯝꯗ ꯄꯨꯔꯛꯈꯤ. ꯑꯩꯁꯨ ꯉꯥꯛꯇꯪꯗꯨꯗꯗꯤ ꯈꯨꯗꯣꯞꯇꯨ ꯁꯤꯖꯤꯟꯗꯨꯅ ꯆꯥꯕ ꯆꯥꯗꯕ ꯌꯦꯡꯒꯦ ꯍꯥꯏꯕꯒꯤ ꯋꯥꯈꯜ ꯑꯗꯨ ꯂꯥꯛꯂꯝꯃꯤ. ꯑꯗꯨꯕꯨ ꯆꯥꯗ꯭ꯔꯕꯁꯨ ꯃꯁꯤꯗꯤ ꯍꯟꯕ ꯌꯥꯒꯗꯧꯕ ꯅꯠꯇ꯭ꯔꯦ ꯍꯥꯏꯗꯨꯅ ꯑꯩꯁꯨ ꯊꯣꯏꯅ ꯂꯨꯅ ꯂꯧꯈꯤꯗꯦ. ꯃꯇꯝ ꯀꯨꯏꯅ ꯑꯩ ꯈꯨꯗꯣꯞ ꯑꯁꯤꯒꯤ ꯃꯔꯝꯗ ꯀꯔꯤ ꯑꯃꯠꯇ ꯅꯤꯡꯁꯤꯡꯗꯅ ꯂꯩꯔꯝꯈꯤ. ꯑꯗꯨꯕꯨ ꯅꯣꯡꯃ ꯑꯩꯒꯤ ꯂꯨꯍꯣꯡꯕꯒꯤ ꯊꯥ ꯑꯃꯃꯨꯛ ꯋꯥꯠꯂꯤꯉꯩ ꯅꯨꯃꯤꯠ ꯑꯃꯗ ꯏꯃꯥꯅ ꯃꯇꯝ ꯂꯩꯔꯤꯉꯩ ꯑꯁꯤꯗ ꯁꯅꯥ ꯂꯤꯛꯁꯤꯡ ꯑꯗꯣ ꯑꯋꯥꯠ ꯑꯄꯥ ꯀꯔꯤ ꯂꯩꯔꯤꯕꯅꯣ ꯍꯥꯏꯕꯗꯣ ꯑꯃꯨꯛꯇ ꯌꯦꯡꯍꯧꯁꯤ, ꯄꯨꯊꯣꯔꯛꯎ ꯍꯥꯏꯕ ꯑꯗꯨꯗ ꯑꯩꯁꯨ ꯃꯅꯨꯡꯗꯒꯤ ꯁꯅꯥ ꯍꯥꯞꯄ ꯎꯄꯨ ꯃꯆꯥꯗꯣ ꯃꯌꯥꯏ ꯀꯥꯗ ꯐꯝꯂꯤꯕ ꯏꯃꯥꯒꯤ ꯃꯅꯥꯛꯇ ꯄꯨꯁꯤꯟꯈꯤ. ꯎꯄꯨ ꯃꯅꯨꯡ ꯑꯗꯨꯗ ꯁꯨꯝ ꯀꯣꯏꯊꯤ ꯊꯤꯕꯗ ꯅꯍꯥꯟ ꯗꯥ ꯆꯧꯕꯅ ꯄꯤꯔꯝꯕ ꯈꯨꯗꯣꯞ ꯑꯗꯣ ꯊꯦꯡꯅꯔꯛꯈꯤ. ꯇꯥꯟꯖꯥꯗꯨꯗ ꯑꯩꯁꯨ ꯐꯝꯅ ꯃꯁꯤꯕꯨ ꯆꯥꯕ ꯖꯥꯠꯂꯅꯦ ꯈꯟꯗꯨꯅ ꯊꯤꯡꯖꯤꯜꯂꯒ ꯍꯥꯏꯐꯦꯠ ꯌꯦꯡꯒꯦ ꯍꯥꯏꯅ ꯑꯩꯁꯨ ꯈꯨꯗꯣꯞ ꯑꯗꯣ ꯁꯤꯖꯤꯟꯈꯤ. ꯑꯩꯅ ꯑꯁꯨꯝꯅ ꯈꯨꯗꯣꯞ ꯑꯗꯣ ꯁꯤꯖꯤꯜꯂ ꯌꯦꯡꯕꯗꯗꯤ ꯆꯥꯕꯗꯤ ꯂꯥꯏꯔꯗꯅ ꯈꯨꯠꯀꯤ ꯇꯥꯡ ꯐꯥꯎꯕ ꯌꯧꯅ ꯆꯪꯂꯝꯗꯦ. ꯑꯩꯅ ꯃꯁꯤꯗ ꯌꯥꯔꯒꯗꯤ ꯍꯥꯏꯗꯨꯅ ꯁꯤꯖꯤꯟꯕ ꯌꯥꯅꯕ ꯍꯥꯏꯗꯨꯅ ꯀꯟꯅ ꯍꯣꯠꯅꯔꯤꯉꯩ ꯃꯇꯝ ꯑꯗꯨꯗ ꯏꯃꯥꯅ, "ꯕꯦꯝꯃ, ꯌꯥꯔꯦ, ꯆꯥꯗ꯭ꯔꯕꯗꯤ ꯇꯣꯛꯂꯣ, ꯅꯈꯨꯠꯀꯥꯗꯣ ꯂꯣꯏꯅ ꯀꯦꯟꯈꯤꯗꯅ ꯇꯣꯛꯄ ꯇꯥꯔꯦ" ꯍꯥꯏꯗꯨꯅ ꯉꯥꯡꯂꯛꯈꯤ. ꯑꯩꯅ, "ꯏꯃꯥ, ꯁꯤꯗꯤ ꯃꯣꯏ ꯃꯕꯣꯛ ꯍꯥꯛꯇꯛꯇꯒꯤ ꯂꯩꯔꯛꯑꯦ ꯍꯥꯏꯕꯅꯦ, ꯑꯗꯨꯒꯤ ꯅꯨꯡꯉꯥꯏꯇꯗꯅ ꯁꯨꯝ ꯁꯤꯖꯤꯜꯂꯤꯅꯦ, ꯌꯥꯔꯒꯗꯤ" ꯍꯥꯏꯗꯨꯅ ꯑꯁꯨꯝꯅ ꯈꯨꯝꯂꯝꯃꯤ. ꯃꯁꯤꯗ ꯏꯃꯥꯅ, "ꯑꯗꯨꯒꯨꯝꯕ ꯑꯗꯨꯗꯤ ꯁꯤꯖꯤꯟꯅꯗ ꯌꯥꯗꯦ ꯍꯥꯏꯕ ꯂꯩꯇꯦ ꯕꯦꯝꯃ. ꯁꯤꯗ ꯌꯥꯗꯦ ꯍꯥꯏꯔꯕꯁꯨ ꯀꯣꯟꯅ ꯀꯣꯟꯁꯪꯗ ꯄꯨꯔꯒ ꯆꯥꯎꯊꯣꯛꯍꯟꯕ ꯌꯥꯒꯅꯤ, ꯑꯗꯨꯅ ꯀꯣꯟꯅꯒꯤ ꯋꯥꯅꯤ. ꯍꯧꯖꯤꯛ ꯐꯣꯡ ꯁꯥꯔꯤꯕ ꯊꯕꯛꯁꯤꯡ ꯑꯁꯦ ꯍꯥꯟꯅ ꯇꯧꯈꯤꯁꯤ" ꯍꯥꯏꯅ ꯍꯥꯏꯔꯛꯈꯤ. ꯑꯁꯨꯝ ꯇꯧꯅ ꯂꯨꯍꯣꯡꯂꯦ. ꯃꯁꯤꯒꯤ ꯃꯇꯥꯡꯗꯁꯨ ꯐꯅ ꯌꯥꯝꯅ ꯀꯨꯏꯅ ꯑꯩ ꯈꯨꯗꯣꯞ ꯑꯁꯤꯒꯤ ꯃꯔꯝꯗ ꯀꯥꯎꯊꯣꯛꯂꯨꯔꯦ. ꯅꯣꯡꯃꯗꯤ ꯑꯩꯒꯤ ꯅꯨꯄꯥꯅ ꯏꯈꯪ ꯈꯪꯍꯧꯗꯅ, "ꯅꯪꯒꯤ ꯈꯨꯗꯣꯞ ꯑꯩꯅ ꯆꯦꯟꯕꯗ ꯄꯤꯈꯤꯕ ꯑꯗꯨꯗꯤ ꯁꯤꯗ꯭ꯔꯕꯔꯥ" ꯍꯥꯏꯅ ꯍꯪꯂꯛꯈꯤ. ꯃꯗꯨꯗ ꯑꯩꯁꯨ, "ꯑꯗꯣ ꯈꯨꯗꯣꯞꯇꯣ ꯀꯥꯎꯕꯨ ꯀꯥꯎꯔꯨꯔꯦ. ꯑꯩꯁꯨ ꯗꯥ ꯆꯧꯕ ꯑꯃꯨꯛꯇ ꯆꯥꯎꯊꯣꯛꯍꯟꯕꯤꯌꯨ, ꯆꯥꯗ꯭ꯔꯦ ꯍꯥꯏꯒꯦꯅ ꯇꯧꯔꯝꯕꯅꯦ" ꯍꯥꯏꯅ ꯈꯨꯝꯂꯝꯃꯤ. ꯑꯗꯨꯒ ꯎꯄꯨ ꯑꯗꯨꯒꯤ ꯃꯅꯨꯡꯗ ꯈꯨꯗꯣꯞ ꯑꯗꯣ ꯂꯧꯊꯣꯛꯇꯨꯅ ꯆꯥꯗꯕꯗꯣ ꯑꯩꯒꯤ ꯅꯨꯄꯥꯗ ꯎꯠꯀꯦ ꯍꯥꯏꯗꯨꯅ ꯁꯤꯖꯤꯟꯕ ꯃꯇꯝꯗꯗꯤ ꯅꯍꯥꯟ ꯆꯥꯍꯧꯗꯕ ꯈꯨꯗꯣꯞ ꯑꯗꯣ ꯏꯂꯥꯏ ꯂꯥꯏꯅ ꯁꯤꯖꯤꯟꯕ ꯌꯥꯔꯝꯃꯤ. ꯃꯗꯨ ꯎꯕꯗ ꯗꯥ ꯆꯧꯕꯅ, "ꯁꯤꯕ ꯌꯥꯔꯤꯗꯨꯗꯤ, ꯑꯗꯣ ꯌꯥꯗꯦ, ꯆꯥꯗꯦꯅ ꯍꯦꯛꯇ ꯍꯥꯏꯖꯤꯜꯂꯤ" ꯍꯥꯏꯗꯨꯅ ꯋꯥ ꯉꯥꯡꯂꯛꯈꯤ. ꯃꯁꯤꯗ ꯑꯩꯁꯨ ꯂꯨꯍꯣꯡꯂꯝꯗꯥꯏ ꯃꯃꯥꯡꯗ ꯏꯃꯥꯒ ꯑꯩꯒ ꯇꯧꯔꯒ ꯌꯦꯡꯕꯗꯗꯤ ꯁꯤꯖꯤꯟꯕ ꯌꯥꯍꯧꯗꯕꯅꯤ, ꯉꯁꯤ ꯌꯥꯔꯛꯂꯤꯕꯁꯤꯅ ꯀꯃꯥꯏꯅ ꯇꯧꯕꯅꯣ ꯍꯥꯏꯅ ꯍꯥꯏꯔꯝꯃꯤ. ꯃꯁꯤꯗ ꯗꯥ ꯆꯧꯕꯅ, "ꯅꯌꯥꯡ ꯀꯪꯊꯔꯛꯄꯒꯤ ꯑꯣꯏꯔꯝꯕꯁꯨ ꯌꯥꯏ" ꯍꯥꯏꯅ ꯍꯥꯏꯔꯛꯈꯤ. ꯑꯩꯁꯨ, "ꯅꯈꯣꯏ ꯁꯤꯗ ꯂꯥꯛꯄꯗꯒꯤ ꯑꯩꯁꯦ ꯁꯔꯨ ꯉꯥꯛꯇ ꯉꯥꯏꯔꯗꯣꯏꯔꯥ ꯈꯪꯗ꯭ꯔꯦ" ꯍꯥꯏꯅ ꯐꯥꯒꯤ ꯇꯥꯊꯣꯛꯂꯝꯃꯤ. ꯑꯗꯨꯕꯨ ꯏꯌꯥꯡ ꯐꯅ ꯌꯥꯝꯅ ꯀꯪꯊꯔꯕꯁꯨ
ꯐꯥꯎꯕ ꯆꯪꯉꯨ ꯌꯥꯈꯤꯗꯕ ꯈꯨꯗꯣꯞꯇꯨꯅ ꯃꯇꯧ ꯀꯔꯝꯅ ꯌꯥꯝꯅ ꯂꯥꯏꯅ ꯆꯪꯈ꯭ꯔꯤꯕꯅꯣ ꯍꯥꯏꯕꯁꯤ ꯏꯁꯥꯗ ꯌꯥꯝꯅ ꯉꯛꯅ ꯊꯣꯛꯂꯝꯃꯤ꯫ ꯑꯗꯨꯕꯨ ꯀꯩꯁꯨ ꯂꯩꯕ ꯊꯕꯛ ꯅꯠꯇꯦ, ꯀꯔꯤꯕꯨ ꯑꯣꯏꯔꯨꯒꯗꯕꯅꯣ, ꯈꯨꯗꯣꯞ ꯃꯔꯤꯜ ꯆꯠꯂꯤꯕ ꯑꯣꯏꯔꯝꯒꯅꯤ ꯈꯟꯗꯣꯛꯈꯤ꯫ ꯑꯁꯨꯝ ꯇꯧꯅ ꯑꯩ ꯅꯨꯃꯤꯠ ꯑꯁꯤꯗꯒꯤ ꯏꯅꯦꯝꯕꯣꯛ ꯑꯃꯗꯤ ꯑꯕꯣꯛꯅ ꯁꯤꯔꯝꯕ ꯈꯨꯗꯣꯞ ꯑꯗꯣ ꯁꯤꯕ ꯍꯧꯈꯤ꯫ ꯑꯍꯥꯟꯕꯗꯗꯤ ꯀꯩꯁꯨ ꯊꯣꯏꯗꯣꯛꯄ ꯇꯧꯔꯝꯗꯦ, ꯑꯗꯨꯝ ꯍꯥꯟꯅꯒ ꯃꯥꯟꯅꯅ ꯍꯥꯃꯨ ꯍꯥꯃꯨ ꯑꯗꯨꯃꯛ ꯂꯩꯔꯝꯃꯤ꯫ ꯑꯗꯨꯕꯨ ꯈꯨꯗꯣꯞ ꯑꯁꯤ ꯁꯤꯕ ꯅꯨꯃꯤꯠ 10ꯅꯤꯃꯨꯛ ꯂꯩꯔꯛꯄꯗꯒꯤ ꯑꯩꯒꯤ ꯁꯝ ꯑꯁꯦ ꯆꯕꯨꯟ ꯆꯕꯨꯟ ꯀꯦꯟꯕ ꯍꯧꯔꯛꯈꯤ꯫ ꯃꯤꯄꯨꯝ ꯈꯨꯗꯤꯡꯃꯛ ꯁꯝ ꯀꯦꯟꯅꯕ ꯉꯥꯛꯇꯅꯤ꯫ ꯍꯥꯟꯅꯁꯨ ꯏꯄꯥꯝꯗ ꯂꯩꯔꯤꯉꯩꯗ ꯌꯥꯝꯅ ꯀꯦꯜꯂꯝꯃꯤ, ꯑꯗꯨꯕꯨ ꯍꯟꯗꯛꯀꯤ ꯈꯨꯀꯦꯟ ꯑꯁꯤꯗꯤ ꯃꯌꯥꯝꯒ ꯃꯥꯟꯅꯗꯕ, ꯍꯥꯟꯅꯅ ꯀꯦꯟꯕꯗꯨꯒ ꯃꯥꯟꯅꯗꯕ ꯃꯑꯣꯡ ꯑꯃꯗ ꯀꯦꯜꯂꯝꯃꯤ꯫ ꯀꯣꯛꯁꯤꯗ ꯈꯨꯠꯅ ꯍꯦꯛ ꯄꯥꯏꯕꯒ ꯁꯝ 4-5ꯁꯤ ꯐꯨꯔꯤꯠꯇ ꯀꯩꯗ ꯅꯞꯇꯨꯅ ꯖꯣꯔꯣ ꯖꯣꯔꯣ ꯑꯗꯨꯝ ꯀꯦꯜꯂꯝꯃꯤ꯫ ꯆꯥꯛ ꯊꯣꯡꯕꯗꯁꯨ ꯑꯩꯅ ꯐꯅ ꯌꯥꯝꯅ ꯋꯥꯅ ꯍꯣꯠꯅꯔꯕꯁꯨ ꯁꯝꯁꯦ ꯑꯗꯨꯝ ꯌꯥꯎꯔꯒ ꯂꯩꯔꯝꯃꯤ꯫ ꯅꯣꯡꯃꯁꯨ ꯏꯅꯦꯝꯄꯣꯛꯀꯤ ꯆꯥꯛ ꯁꯔꯨꯛ ꯑꯗꯨꯗ ꯌꯥꯎꯔꯝꯗꯅ ꯈꯔ ꯁꯥꯎꯅ ꯏꯅꯦꯝꯕꯣꯛꯅ ꯋꯥ ꯉꯥꯡꯂꯛꯈꯤ꯫ ꯑꯩꯁꯨ ꯀꯔꯤ ꯍꯥꯏꯔꯨꯅꯤ, ꯑꯗꯨꯝ ꯇꯥꯕ ꯅꯠꯇꯅ ꯊꯣꯛꯈꯤꯕ ꯊꯧꯗꯣꯛ ꯃꯌꯥꯝ ꯑꯁꯤꯗ ꯗꯥꯆꯧꯕꯨꯁꯨ ꯅꯨꯡꯉꯥꯏꯇꯗꯨꯅ ꯑꯩꯕꯨ ꯗꯣꯛꯇꯔꯗ ꯄꯨꯕꯤꯔꯦ, ꯑꯗꯨꯒ ꯀꯔꯤ ꯀꯔꯤ ꯁꯣꯏꯕꯅꯣ ꯍꯥꯏꯕꯗꯨꯁꯨ ꯌꯦꯡꯂꯝꯃꯤ꯫ ꯁꯤꯗꯁꯨ ꯀꯔꯤꯁꯨ ꯊꯣꯏꯗꯣꯛꯄ ꯂꯩꯔꯝꯗꯦ, ꯁ꯭ꯇ꯭ꯔꯦꯁ ꯈꯔ ꯂꯩꯕꯒꯤꯅꯤ ꯍꯥꯏꯅ ꯍꯥꯏꯔꯛꯈꯤ꯫ ꯑꯁꯨꯝ ꯇꯧꯅ ꯊꯥ 3ꯃꯨꯛ ꯑꯁꯤ ꯀꯦꯟꯕ ꯌꯥꯕ ꯁꯝ ꯀꯦꯜꯂꯝꯂꯒ ꯆꯞ ꯂꯥꯎꯅ ꯂꯦꯞꯈꯤꯒꯨꯝ ꯀꯔꯤ ꯑꯃꯠꯇ ꯇꯧꯈꯤꯗ꯭ꯔꯦ꯫ ꯃꯁꯤꯒꯤ ꯃꯇꯨꯡꯗꯒꯤꯗꯤ ꯇꯞꯅ ꯇꯞꯅ ꯍꯦꯟꯅ ꯁꯥꯊꯤꯕ ꯊꯧꯗꯣꯛ ꯀꯌꯥ ꯃꯊꯪ ꯃꯊꯪ ꯊꯦꯡꯅꯕ ꯍꯧꯔꯛꯈꯤ꯫ ꯍꯧꯖꯤꯛꯇꯤ ꯑꯩꯒꯤ ꯇꯨꯝꯕ ꯌꯥꯗꯕ ꯃꯪꯂꯥꯛꯅꯕ ꯑꯃꯨꯛ ꯇꯧꯔꯛꯈꯤ꯫ ꯑꯍꯤꯡ ꯈꯨꯗꯤꯡꯒꯤ ꯆꯞ ꯃꯥꯟꯅꯕ ꯃꯪ ꯑꯃ ꯍꯟꯖꯟ ꯍꯟꯖꯟ ꯑꯗꯨꯃꯛ ꯃꯪꯂꯝꯃꯤ꯫ ꯃꯪ ꯑꯁꯤꯗ ꯑꯩꯅ ꯍꯥꯃꯦꯡ ꯑꯃꯒꯤ ꯃꯀꯣꯛꯁꯦ ꯑꯗꯨꯝ ꯄꯥꯏꯔꯝꯃꯤ꯫ ꯍꯥꯃꯦꯡ ꯃꯀꯣꯛ ꯑꯗꯣ ꯅꯨꯄꯥ ꯑꯃꯅ ꯑꯩꯉꯣꯟꯗ ꯏꯟꯁꯤꯟꯗꯨꯅ ꯀꯛꯍꯟꯕꯅꯤ ꯍꯥꯏꯅꯁꯨ ꯇꯧꯔꯝꯃꯤ꯫ ꯃꯪ ꯑꯗꯨꯗ ꯑꯩꯗꯤ ꯌꯥꯝꯅ ꯋꯥꯔꯝꯃꯤ꯫ ꯅꯨꯄꯥ ꯑꯗꯨꯅꯁꯨ ꯑꯩꯕꯨ ꯐꯨꯕ ꯆꯩꯕ ꯌꯥꯝꯅ ꯇꯧꯔꯝꯃꯤ ꯃꯪ ꯑꯗꯨꯗ꯫ ꯃꯪ ꯑꯁꯤ ꯃꯪꯂꯨꯔꯒ ꯑꯌꯨꯛ ꯇꯨꯝꯕ ꯍꯦꯛ ꯍꯧꯒꯠꯂꯛꯄ ꯃꯇꯝꯗꯗꯤ ꯏꯁꯥꯗ ꯂꯦꯡꯕ ꯊꯤꯟꯕ ꯑꯃꯗꯤ ꯀꯣꯛ ꯆꯤꯛꯄ, ꯁꯣꯔ ꯍꯣꯟꯕ ꯋꯥꯕꯅꯆꯤꯡꯕ ꯀꯌꯥ ꯇꯧꯔꯛꯈꯤ꯫ ꯍꯥꯏꯔꯤꯕ ꯃꯪ ꯑꯁꯦ ꯅꯨꯃꯤꯠ ꯈꯨꯗꯤꯡꯒꯤ ꯇꯣꯏꯅ ꯃꯪꯁꯤꯜꯂꯛꯈꯤ꯫ ꯅꯣꯡꯃꯅ ꯍꯥꯏꯔꯤꯕ ꯅꯨꯄꯥ ꯑꯁꯤꯅ ꯑꯩꯒꯤ ꯏꯁꯥꯗ ꯊꯥꯡꯅ ꯌꯥꯟꯒꯅꯤ, ꯅꯣꯡꯃꯅ ꯎꯔꯣꯡ ꯁꯨꯝꯆꯤꯠꯅ ꯀꯟꯒꯅꯤ, ꯑꯗꯨꯒ ꯅꯣꯡꯃꯅ ꯑꯃꯨꯛ ꯎꯇꯨꯞꯅ ꯀꯣꯛꯇ ꯊꯣꯝꯒꯅꯤ꯫ ꯃꯈꯜ ꯃꯈꯜꯒꯤ ꯃꯑꯣꯡꯗꯅꯤ ꯃꯍꯥꯛꯅ ꯑꯣꯠꯅꯔꯤꯕꯁꯦ꯫ ꯑꯗꯨꯕꯨ ꯃꯪ ꯑꯁꯤꯗ ꯊꯣꯛꯂꯤꯕ ꯊꯧꯗꯣꯛꯀꯤ ꯋꯥꯔꯤꯗꯤ ꯆꯞ ꯃꯥꯟꯅꯩ꯫ ꯃꯍꯥꯛꯅ ꯑꯁꯨꯝꯅ ꯃꯪ ꯑꯁꯤꯗ ꯑꯣꯠꯄ ꯅꯩꯕ ꯀꯌా ꯇꯧꯕ ꯑꯁꯦ ꯑꯁꯦꯡꯕ ꯇꯥꯏꯕꯪꯗꯁꯨ ꯏꯁꯥꯗ ꯆꯩꯅꯥꯈꯣꯜ ꯐꯪꯂꯤꯕꯅꯤ꯫ ꯃꯪꯗꯒꯤ ꯍꯦꯟꯗꯣꯛꯇꯅ ꯑꯌꯨꯛ ꯅꯨꯡꯊꯤꯜ ꯅꯨꯃꯤꯗꯥꯡ ꯌꯨꯝꯗ ꯂꯩꯕ ꯃꯇꯝꯗ ꯁꯣꯔꯣ ꯁꯣꯔꯣ, ꯄꯦꯔꯦꯛ ꯄꯦꯔꯦꯛ ꯑꯗꯨꯃꯛ ꯁꯣꯜꯂꯤ ꯁꯣꯜꯂꯤꯕ ꯃꯈꯣꯜ ꯀꯌꯥ ꯑꯃ ꯑꯩꯒꯤ ꯅꯥꯀꯣꯡꯗ ꯇꯥꯔꯛꯈꯤ꯫ ꯃꯈꯣꯜꯁꯤꯡ ꯑꯁꯤꯅ ꯃꯔꯝ ꯑꯣꯏꯗꯨꯅ ꯏꯁꯥꯗ ꯇꯨ ꯈ꯭ꯌꯥꯎ ꯈ꯭ꯌꯥꯎ ꯆꯨꯡꯕ, ꯀꯅꯥꯒꯨꯝꯕ ꯑꯃ ꯑꯗꯨꯝ ꯏꯇꯨꯡꯗ ꯏꯟꯅꯔꯛꯄ ꯅꯠꯇ꯭ꯔꯒ ꯁꯤꯟꯇꯦꯛꯁ ꯃꯔꯨꯝ, ꯀꯣꯠ ꯃꯔꯨꯝꯅꯆꯤꯡꯕꯗ ꯂꯨꯝꯗꯨꯅ ꯑꯩꯕꯨ ꯌꯦꯡꯗꯨꯅ ꯂꯩꯕ ꯃꯥꯟꯕꯒꯤ ꯁꯍꯨꯝ ꯑꯃ ꯑꯗꯨꯝ ꯇꯠꯇꯅ ꯐꯥꯎꯕ ꯍꯧꯔꯛꯈꯤ꯫ ꯄꯨꯝꯅꯃꯛ ꯑꯁꯤ ꯑꯩꯅ ꯑꯍꯥꯟꯕ ꯍꯧꯔꯛꯄꯗ ꯑꯩꯒꯤ ꯅꯨꯄꯥꯗ ꯍꯥꯏꯕꯗ ꯃꯍꯥꯛꯅ ꯀꯔꯤꯁꯨ ꯊꯥꯖꯔꯝꯗꯦ꯫ ꯃꯇꯝ ꯑꯗꯨꯗ ꯑꯩꯁꯨ ꯑꯩꯒꯤ ꯅꯨꯄꯥꯗ ꯌꯥꯝꯅ ꯁꯥꯎꯅꯤꯡꯕ, ꯄꯦꯟꯗꯕꯅꯆꯤꯡꯕ ꯐꯥꯎꯔꯝꯃꯤ꯫ ꯀꯔꯤꯒꯨꯝꯕ ꯀꯥꯟꯗꯁꯨ ꯑꯩꯅ ꯃꯉꯣꯟꯗ ꯌꯨꯝ ꯄꯥꯜꯂꯛꯈꯤꯕ ꯑꯁꯦ ꯊꯨꯃꯜꯂꯕ꯭ꯔꯥ, ꯃꯇꯝ ꯈꯔ ꯀꯨꯏꯅ ꯂꯣꯏꯅꯔꯝꯂꯒ ꯃꯒꯨꯟ ꯏꯒꯨꯟ ꯈꯪꯅꯔꯕ ꯇꯥꯔꯕꯗꯤ ꯉꯁꯤ ꯑꯩꯅ ꯋꯥꯔꯤꯕꯁꯤ ꯋꯥꯔꯝꯂꯣꯏꯗꯕꯅꯤ, ꯃꯥꯅ ꯊꯥꯖꯕꯤꯔꯝꯕ ꯇꯥꯔꯗꯤ ꯍꯥꯏꯅ ꯈꯟꯕꯁꯨ ꯌꯥꯎꯔꯛꯈꯤ꯫ ꯑꯩꯒꯤ ꯋꯥꯈꯜꯗ ꯑꯍꯣꯡꯕ ꯂꯥꯛꯂꯤꯕ, ꯏꯁꯥꯗ ꯃꯤ ꯑꯎ ꯑꯎꯕ ꯈꯨꯗꯤꯡꯒꯤ ꯁꯥꯎꯅꯤꯡꯕ ꯄꯣꯛꯂꯤꯕ ꯄꯨꯝꯕꯁꯦ ꯂꯥꯜꯂꯤ, ꯑꯆꯨꯝꯕ ꯅꯠꯇꯦ ꯍꯥꯏꯕꯁꯦ ꯏꯁꯥꯅ ꯈꯪꯖꯩ꯫ ꯑꯗꯨꯕꯨ ꯑꯩ ꯐꯥꯊꯖꯕ ꯉꯝꯂꯝꯗꯦ꯫ ꯊꯥ ꯑꯃꯃꯨꯛꯇꯤ ꯅꯨꯃꯤꯠ ꯈꯨꯗꯤꯡꯒꯤ ꯃꯪ ꯑꯗꯣ ꯋꯥꯔꯝꯂꯕꯒꯤ ꯃꯇꯨꯡꯗꯒꯤꯗꯤ ꯑꯃꯨꯛ ꯅꯤꯅꯤ ꯍꯨꯝꯅꯤ ꯀꯥꯜꯂꯒ ꯎꯔꯛꯈꯤ꯫ ꯈꯔ ꯍꯟꯊꯔꯝꯃꯤ, ꯑꯗꯨꯕꯨ ꯑꯩꯒꯤ ꯋꯥꯈꯜ ꯑꯃꯗꯤ ꯏꯁꯥꯗ ꯑꯍꯣꯡꯕ ꯂꯥꯛꯂꯤꯕꯁꯤꯡ ꯑꯁꯤꯗꯤ ꯂꯦꯞꯂꯝꯗꯦ꯫ ꯏꯁꯥꯁꯨ ꯌꯥꯝꯅ ꯁꯣꯟꯖꯤꯜꯂꯛꯈꯤ꯫ ꯑꯩꯒꯤ ꯅꯨꯄꯥꯅ ꯑꯩꯁꯦ ꯃꯪꯗꯁꯨ ꯃꯊꯣꯡ ꯃꯔꯝ ꯈꯪꯗꯕ, ꯆꯣꯏꯔꯣꯟ ꯄꯥꯔꯣꯟ ꯌꯥꯝꯅ ꯂꯣꯜꯂꯤ ꯍꯥꯏꯗꯨꯅ ꯇꯝꯂꯛꯈꯤ꯫ ꯑꯩꯈꯣꯏꯅꯤ ꯆꯠꯇꯨꯅ ꯑꯩꯒꯤ ꯏꯁꯥꯗ ꯀꯔꯤ ꯑꯁꯣꯏꯕ ꯂꯩꯕꯒꯦ ꯍꯥꯏꯗꯨꯅꯁꯨ ꯗꯣꯛꯇꯔꯗ ꯌꯦꯡꯕ ꯆꯠꯂꯝꯃꯤ꯫ ꯗꯣꯛꯇꯔꯅ ꯍꯦꯃꯣꯒ꯭ꯂꯣꯕꯤꯟ ꯌꯥꯝꯅ ꯅꯦꯝꯃꯦ ꯍꯥꯏꯕꯗꯒꯤ ꯑꯩ ꯇ꯭ꯔꯤꯠꯃꯦꯟ ꯍꯧꯈꯤ꯫ ꯇ꯭ꯔꯤꯠꯃꯦꯟ ꯇꯧꯔꯤꯉꯩ ꯃꯅꯨꯡꯗꯁꯨ ꯍꯥꯟꯅꯅ ꯏꯁꯥꯗ ꯊꯣꯛꯈꯤꯕꯁꯤꯡ ꯑꯗꯣ ꯑꯍꯣꯡꯕ ꯂꯩꯇꯅ ꯆꯞ ꯃꯥꯟꯅꯅ ꯇꯧꯔꯛꯈꯤ꯫
ꯊꯥ 2-3 ꯂꯩꯔꯕ ꯃꯇꯨꯡꯗꯗꯤ ꯗꯣꯛꯇꯔꯅ ꯆꯦꯛꯑꯞ ꯀꯌꯥ ꯇꯧꯗꯨꯅ ꯋꯥꯅ ꯍꯣꯠꯅꯕꯗꯒꯤ ꯑꯩ ꯐꯕ ꯉꯝꯂꯛꯈꯤ꯫ ꯊꯣꯛꯂꯤꯕ ꯊꯧꯗꯣꯛꯁꯤꯡ ꯑꯗꯣ ꯏꯁꯥ ꯅꯥꯕꯅ ꯃꯔꯝꯅꯤ ꯑꯗꯨꯅ ꯍꯟꯗꯛꯇꯤ ꯐꯕ ꯌꯥꯔꯦ ꯈꯟꯈꯤ, ꯑꯗꯨꯕꯨ ꯑꯔꯦꯝꯕ ꯇꯥꯔꯝꯃꯤ꯫ ꯑꯍꯣꯡꯕ ꯀꯔꯤ ꯑꯃꯠꯇ ꯂꯩꯔꯝꯗꯦ꯫ ꯑꯩꯅ ꯑꯩꯒꯤ ꯅꯨꯄꯥꯗꯁꯨ ꯍꯥꯏꯔꯝꯃꯤ, ꯃꯍꯥꯛꯁꯨ ꯀꯔꯤꯅꯣ ꯊꯣꯛꯂꯤꯕꯁꯤꯕꯨ ꯋꯥꯈꯜ ꯑꯃ ꯇꯥꯗ꯭ꯔꯦ, ꯀꯔꯤ ꯃꯔꯝꯒꯤꯅꯣ ꯈꯪꯗ꯭ꯔꯦ ꯍꯥꯏꯕꯁꯤ ꯅꯠꯇꯅ ꯑꯇꯩ ꯑꯍꯦꯟꯕꯗꯤ ꯀꯔꯤꯃꯠꯇ ꯇꯧꯕ ꯉꯝꯂꯝꯗꯦ꯫ ꯅꯣꯡꯃ ꯅꯨꯃꯤꯗꯥꯡꯋꯥꯏꯔꯝ ꯑꯃ ꯙꯨꯞ ꯊꯥꯎꯃꯩ ꯊꯥꯕ ꯂꯣꯏꯔꯕ ꯃꯇꯨꯡ ꯆꯥꯛ ꯊꯣꯡꯕ ꯍꯧꯔꯝꯗꯥꯏ ꯃꯃꯥꯡꯗ ꯑꯩꯁꯨ ꯀꯥꯒꯤ ꯐꯃꯨꯡ ꯑꯗꯣ ꯌꯥꯝꯅ ꯆꯥꯏꯔꯦ ꯂꯣꯏꯁꯤꯟꯒꯦ ꯈꯟꯗꯨꯅ ꯑꯩ ꯃꯣꯝꯄꯥꯛ ꯐꯤꯗꯛ ꯑꯅꯧꯕ ꯑꯃ ꯁꯤꯟꯗꯣꯛꯇꯨꯅ ꯃꯁꯥ ꯅꯥꯟꯅ ꯂꯣꯏꯁꯤꯜꯂꯝꯃꯤ꯫ ꯐꯃꯨꯡ ꯑꯆꯧꯕ ꯑꯗꯨꯒꯤ ꯃꯣꯝꯄꯥꯛ ꯐꯤꯗꯛ ꯑꯗꯣ ꯆꯞ ꯇꯤꯡꯅ ꯅꯥꯟꯅ ꯂꯣꯏꯁꯤꯜꯂꯕꯒꯤ ꯃꯇꯨꯡꯗ ꯐꯃꯨꯡ ꯃꯆꯥ ꯑꯗꯨꯒꯤꯁꯨ ꯂꯣꯏꯁꯤꯟꯒꯦ ꯍꯥꯏꯗꯨꯅ ꯃꯅꯤꯡ ꯑꯣꯟꯊꯣꯛꯇꯨꯅ ꯍꯣꯠꯅꯔꯤꯉꯩ ꯀꯔꯤꯒꯨꯝꯕ ꯄꯣꯠ ꯑꯔꯨꯝꯕ ꯑꯃ ꯙꯨꯞ ꯂꯥꯎꯅ ꯐꯃꯨꯡ ꯃꯌꯥꯏꯗ ꯇꯥꯁꯤꯟꯈꯤꯕꯒꯤ ꯃꯈꯣꯜ ꯑꯃ ꯇꯥꯔꯛꯈꯤ꯫ ꯑꯩꯁꯨ ꯈꯪꯕꯣꯏ ꯂꯥꯛꯄꯣꯏ ꯐꯠ ꯂꯥꯎꯅ ꯃꯥꯏ ꯑꯣꯟꯊꯣꯛꯇꯨꯅ ꯌꯦꯡꯂꯝꯃꯤ꯫ ꯃꯇꯝ ꯑꯗꯨꯗ ꯐꯃꯨꯡ ꯑꯆꯧꯕ ꯑꯗꯨꯒꯤ ꯃꯌꯥꯏ ꯆꯞ ꯆꯥꯅ ꯆꯥꯎꯔꯕ ꯈꯣꯡꯏꯟꯒꯤ ꯃꯃꯤ ꯑꯃ ꯇꯥꯗꯨꯅ ꯂꯩꯔꯝꯃꯤ꯫ ꯃꯃꯤ ꯑꯗꯣ ꯑꯅꯤꯁꯨꯕꯁꯨ ꯅꯠꯇꯦ, ꯑꯃꯈꯛꯇꯅꯤ ꯇꯥꯔꯝꯂꯤꯕ ꯑꯗꯨ꯫ ꯑꯩꯅ ꯌꯥꯝꯅ ꯊꯨꯅ ꯈꯨꯠꯅ ꯃꯣꯝꯄꯥꯛ ꯐꯤꯗꯛ ꯑꯗꯣ ꯐꯗ꯭ꯔꯠ ꯐꯗ꯭ꯔꯠ ꯀꯟꯊꯣꯛꯏ, ꯑꯗꯨꯒ ꯍꯥꯟꯅꯒꯤ ꯃꯑꯣꯡꯗ ꯁꯦꯝꯗꯨꯅ ꯊꯝꯃꯤ꯫ ꯇꯨꯡꯗꯁꯨ ꯀꯅꯥ ꯀꯅꯥ ꯂꯩꯔꯤꯕꯅꯣ ꯍꯥꯏꯗꯨꯅ ꯑꯣꯟꯊꯣꯛꯇꯨꯅ ꯌꯦꯡꯏ꯫ ꯊꯣꯡ ꯉꯥꯁꯤꯜꯂꯒ ꯊꯝꯂꯤꯕ ꯑꯗꯨꯁꯨ ꯃꯐꯝ ꯍꯣꯡꯗꯦ꯫ ꯀꯥꯡꯈꯜ ꯈꯔ ꯄꯥꯛꯊꯗꯨꯅ ꯁꯤꯟ ꯊꯨꯡꯅ ꯌꯦꯡꯂꯕ ꯃꯇꯨꯡꯗꯁꯨ ꯀꯅꯥꯃꯠꯇ ꯎꯗꯦ꯫ ꯏꯁꯝ ꯁꯝꯅ ꯍꯥꯏꯔꯕꯗ ꯑꯩꯅ ꯂꯩꯔꯤꯕ ꯀꯥ ꯑꯗꯨꯗ ꯀꯅꯥ ꯑꯃꯠꯇ ꯂꯩꯔꯝꯗꯦ꯫ ꯑꯩꯁꯨ ꯏꯁꯥ ꯏꯇꯣꯝꯇ ꯁ꯭ꯋꯥꯏ ꯁ꯭ꯋꯥꯏ ꯂꯥꯎꯔꯛꯄꯗꯒꯤ ꯀꯥ ꯑꯗꯨꯗꯒꯤ ꯃꯄꯥꯜ ꯊꯣꯔꯛꯈꯤ꯫ ꯀꯨꯏꯅ ꯃꯈꯥ ꯇꯥꯅ ꯂꯩꯊꯕ ꯉꯝꯂꯝꯗꯦ꯫ ꯀꯥ ꯑꯗꯨꯒꯤ ꯍꯦꯟꯗꯣꯛꯇꯨꯅ ꯌꯨꯝ ꯃꯅꯨꯡꯗ ꯐꯥꯎ ꯁ꯭ꯋꯥꯏ ꯁ꯭ꯋꯥꯏ ꯈꯤꯔꯨꯝ ꯈꯤꯔꯨꯝ ꯂꯥꯎꯔꯝꯃꯤ꯫ ꯃꯔꯝ ꯑꯁꯤꯅ ꯑꯩ ꯌꯨꯝ ꯑꯗꯨꯗꯒꯤ ꯃꯄꯥꯜ ꯊꯣꯔꯛꯈꯤ꯫ ꯀꯨꯏꯅ ꯑꯁꯨꯝ ꯂꯩꯔꯒ ꯅꯣꯡꯃ ꯅꯣꯡꯃꯒꯤ ꯑꯩꯒꯤ ꯐꯤꯚꯝ ꯑꯁꯨꯝ ꯁꯣꯛꯆꯤꯜꯂꯛꯈꯤ꯫ ꯑꯩ ꯍꯥꯟꯅꯗꯒꯤꯁꯨ ꯃꯤꯠ ꯁꯣꯛꯇꯦ, ꯑꯗꯨꯕꯨ ꯃꯤꯠꯁꯤꯗ ꯃꯁꯦꯟ ꯃꯔꯥꯡ ꯑꯣꯏꯅ ꯎꯕ, ꯀꯔꯤ ꯑꯃꯠꯇ ꯁꯦꯡꯅ ꯎꯗꯕ ꯑꯃꯨꯛ ꯍꯧꯔꯛꯈꯤ꯫ ꯌꯨꯝ ꯃꯅꯨꯡꯗꯁꯨ ꯀꯔꯤꯒꯨꯝꯕ ꯑꯃ ꯄꯥꯏꯕꯒꯤ ꯁꯃꯤꯟ ꯇꯥꯔꯝꯃꯤ, ꯑꯗꯨꯒ ꯃꯁꯦꯟ ꯃꯔꯥꯡ ꯑꯣꯏꯅꯁꯨ ꯎꯔꯝꯃꯤ꯫ ꯆꯥꯛꯁꯪꯗ ꯆꯥꯛ ꯊꯣꯡꯂꯕꯁꯨ, ꯑꯩꯅ ꯀꯥꯗꯕꯨ ꯆꯪꯂꯕꯁꯨ ꯀꯔꯤꯒꯨꯝꯕ ꯄꯥꯏꯕꯒꯤ ꯁꯧꯝ ꯑꯗꯨꯝ ꯇꯥꯈꯤ꯫ ꯑꯩꯅ ꯇꯨꯃꯤꯟꯅ ꯐꯝꯂꯒ ꯂꯩꯕ ꯃꯇꯝꯗꯗꯤ ꯄꯥꯏꯕꯒꯤ ꯁꯧꯝ ꯑꯁꯦ ꯇꯥꯔꯝꯗꯦ, ꯃꯁꯦꯟ ꯃꯔꯥꯡꯁꯨ ꯎꯗꯦ꯫ ꯑꯗꯨꯒ ꯏꯃꯨꯡꯗꯒꯤ ꯃꯄꯥꯜ ꯊꯣꯛꯂꯛꯄ ꯃꯇꯝꯗꯁꯨ ꯄꯣꯠꯁꯛ ꯑꯗꯣ ꯀꯔꯤꯃꯠꯇ ꯎꯕ ꯐꯪꯗꯦ, ꯑꯗꯨꯒ ꯃꯁꯦꯟ ꯃꯔꯥꯡꯁꯨ ꯎꯗꯦ꯫ ꯑꯣꯏꯔꯤꯕ ꯃꯑꯣꯡ ꯑꯁꯤ ꯑꯩꯅ ꯏꯃꯨꯡꯗ ꯂꯩꯔꯕ ꯃꯇꯝꯗꯇ ꯊꯣꯛꯂꯝꯃꯤ꯫ ꯋꯥꯐꯝ ꯑꯁꯤ ꯑꯩꯅ ꯗꯥꯆꯧꯕꯗ ꯍꯥꯏꯔꯝꯃꯤ, ꯑꯗꯨꯕꯨ ꯗꯥꯆꯧꯕꯗꯤ ꯁꯦꯔꯥꯟꯅꯅ ꯑꯩꯕꯨ ꯋꯥꯈꯜ ꯂꯩꯅꯥ ꯅꯥꯕꯒꯤ ꯃꯑꯣꯡꯗ ꯑꯣꯏꯅ ꯎꯕ ꯍꯧꯔꯛꯈꯤ꯫ ꯑꯩꯁꯤ ꯑꯁꯨꯃꯥꯏꯅ ꯏꯁꯥ ꯉꯝꯗꯦ, ꯌꯥꯝꯅ ꯁꯣꯟꯖꯤꯜꯂꯦ ꯍꯥꯏꯕꯒꯤ ꯄꯥꯎ ꯑꯁꯦ ꯂꯩꯀꯥꯏ ꯍꯤꯡꯒꯣꯜꯅꯨꯡ ꯄꯨꯝꯕ ꯈꯪꯂꯝꯃꯤ, ꯋꯥ ꯋꯥ ꯂꯥꯎꯅꯔꯛꯂꯝꯃꯤ꯫ ꯃꯔꯛ ꯑꯁꯤꯗ ꯑꯩꯈꯣꯏ ꯂꯩꯀꯥꯏ ꯏꯅꯦ ꯑꯃ ꯂꯩ꯫ ꯃꯍꯥꯛꯁꯦ ꯑꯩꯈꯣꯏꯅ ꯏꯅꯦꯕꯇꯤ ꯀꯧꯏ, ꯃꯃꯤꯡ ꯑꯁꯦꯡꯕꯗꯤ ꯁꯩꯇꯕꯇꯤ ꯀꯧꯏ꯫ ꯏꯅꯦ ꯑꯁꯦ ꯌꯥꯝꯅ ꯐꯕ ꯏꯅꯦꯅꯤ꯫ ꯁꯦꯡꯅ ꯍꯥꯏꯔꯕꯗ ꯑꯩꯒꯤ ꯏꯅꯦꯝꯄꯣꯛ ꯑꯁꯤꯗꯒꯤ ꯍꯥꯏꯔꯤꯕ ꯏꯅꯦ ꯑꯁꯤꯅ ꯁꯔꯨꯛ ꯆꯥꯝꯃ ꯐꯕ ꯍꯦꯜꯂꯤ꯫ ꯑꯩꯅ ꯍꯦꯛ ꯌꯨꯝ ꯄꯥꯜꯂꯛꯄꯗꯒꯤ ꯏꯅꯦꯝꯕꯣꯛꯇ ꯑꯩꯅ ꯑꯩꯒꯤ ꯑꯋꯥ ꯅꯨꯡꯉꯥꯏꯒꯤ ꯋꯥꯔꯤ ꯀꯌꯥ ꯍꯥꯏꯔꯨꯕꯗꯗꯤ ꯀꯌꯥ ꯊꯣꯏꯅ ꯇꯥꯕꯤꯗꯦ, ꯑꯗꯨꯕꯨ ꯏꯅꯦꯕꯇꯤꯗ ꯅꯣꯡ ꯐꯥꯗꯣꯛ ꯋꯥꯔꯤ ꯁꯥꯅꯕ ꯄꯜꯂꯨꯕꯗ ꯑꯍꯜ ꯑꯃ ꯑꯣꯏꯕꯒꯤ ꯑꯗꯨꯗꯤ ꯁꯤ ꯇꯧ, ꯁꯤꯅ ꯐꯒꯅꯤ ꯍꯥꯏꯕꯅꯆꯤꯡꯕ ꯄꯥꯎꯇꯥꯛ ꯀꯌꯥ ꯄꯤꯕꯤ꯫ ꯑꯁꯨꯝ ꯇꯧꯅ ꯏꯅꯦ ꯑꯁꯤꯅ ꯑꯩꯒꯤ ꯅꯥꯕꯒꯤ ꯄꯥꯎ ꯇꯥꯕꯗꯒꯤ ꯅꯣꯡꯃꯗꯤ ꯑꯩꯒꯤ ꯏꯅꯥꯛꯇ ꯑꯅꯥꯕ ꯍꯪꯕ ꯂꯥꯛꯂꯝꯃꯤ꯫ ꯏꯅꯦꯅ ꯑꯩ ꯍꯦꯛ ꯎꯕꯒ "ꯏꯕꯦꯝꯃ, ꯅꯪ ꯁꯪꯒꯗ꯭ꯔꯥ? ꯏꯅꯦ ꯊꯤꯟꯕ ꯑꯣꯏꯅ ꯋꯥꯔꯁꯨ ꯋꯥꯅ ꯑꯁ꯭ꯋꯥꯏ ꯐꯥꯎꯕꯗꯪꯗꯤ ꯊꯣꯛꯂꯛꯎ" ꯍꯥꯏꯗꯨꯅ ꯀꯧꯊꯣꯔꯛꯈꯤ꯫ ꯑꯩꯁꯨ ꯏꯅꯦꯒꯤꯁꯤꯗꯤ ꯃꯑꯣꯡ ꯑꯃꯅꯤ ꯈꯟꯗꯨꯅ ꯄꯔꯞ ꯄꯔꯞ ꯑꯩꯅ ꯇꯧꯔꯤꯕ ꯊꯕꯛ ꯄꯨꯝꯕ ꯂꯦꯞꯇꯨꯅ ꯏꯅꯦꯒ ꯊꯣꯡꯒꯥꯟ ꯋꯥꯡꯃ ꯐꯥꯎ ꯊꯣꯛꯃꯤꯟꯅꯔꯝꯃꯤ꯫ ꯃꯇꯝ ꯑꯁꯤꯗ ꯏꯅꯦꯅ "ꯏꯕꯦꯝꯃ, ꯅꯪꯅ ꯅꯁꯥ ꯅꯨꯡꯉꯥꯏꯇ꯭ꯔꯤꯕꯗꯣ ꯗꯣꯛꯇꯔꯗ ꯌꯦꯡꯕꯅ ꯐꯒꯅꯤꯗꯤ ꯂꯩꯇꯦ, ꯑꯩ ꯃꯐꯝ ꯇꯥꯛꯀꯦ, ꯃꯗꯨꯗ ꯆꯠꯂꯒ ꯑꯃꯨꯛꯇ ꯌꯦꯡꯊꯣꯛꯎ" ꯍꯥꯏꯅ ꯍꯥꯏꯔꯛꯈꯤ꯫ ꯑꯩꯅ "ꯀꯩꯅꯣ ꯏꯅꯦꯅ ꯍꯥꯏꯔꯤꯁꯤꯕꯨ ꯒ꯭ꯌꯥꯟ ꯑꯃ ꯇꯥꯗ꯭ꯔꯦ, ꯌꯦꯡꯒꯗꯧꯔꯤꯕꯁꯤ ꯀꯅꯥꯗꯅꯣ" ꯍꯥꯏꯅ ꯍꯪꯂꯝꯃꯤ꯫ ꯏꯅꯦꯅ "ꯏꯕꯦꯝꯃ, ꯅꯪ ꯑꯗꯨꯒꯤ ꯐꯤꯚꯝ ꯑꯗꯨꯗ ꯌꯥꯝꯅ ꯀꯨꯏꯅ ꯂꯩꯊꯔꯕꯗꯤ ꯑꯐꯕ ꯑꯣꯏꯔꯛꯀꯅꯤ ꯊꯥꯖꯗ꯭ꯔꯦ" ꯏꯅꯦꯅ ꯃꯈꯥ ꯇꯥꯔꯗꯨꯅ "ꯅꯪꯅ ꯉꯁꯤ ꯅꯁꯥꯗ ꯑꯍꯣꯡꯕ ꯃꯌꯥꯝ ꯂꯥꯛꯇꯨꯅ ꯅꯨꯡꯉꯥꯏꯇ꯭ꯔꯤꯕ ꯑꯁꯦ ꯗꯥꯛꯇꯔꯒꯤ ꯂꯥꯏꯅꯥ ꯅꯠꯇꯦ,
ꯂꯥꯏ ꯇꯤꯟꯒꯤ ꯑꯌꯦꯠꯄ ꯂꯩꯕꯗꯒꯤꯅꯤ. ꯌꯦꯡꯉꯨꯍꯦ, ꯅꯪꯒꯤꯅ ꯅꯅꯦꯝꯕꯣꯛꯀꯤꯅ ꯃꯅꯦꯝꯄꯣꯛ ꯑꯗꯣ ꯊꯥꯏꯅ ꯃꯌꯨꯝꯅ ꯑꯉꯥꯎꯕꯤ ꯍꯥꯏꯅ ꯈꯪꯅꯔꯝꯃꯤ. ꯃꯥ ꯍꯥꯟꯅ ꯌꯨꯝ ꯅꯧꯅ ꯄꯥꯜꯂꯛꯄꯗꯗꯤ ꯑꯗꯨꯝꯅ ꯉꯥꯎꯔꯝꯗꯦ, ꯑꯩꯁꯨ ꯈꯪꯍꯧꯏ. ꯑꯗꯨꯕꯨ ꯃꯇꯝ ꯈꯔ ꯂꯩꯔꯒꯗꯤ ꯃꯥ ꯋꯥꯈꯜ ꯇꯥꯗꯕ ꯇꯞꯅ ꯇꯞꯅ ꯍꯧꯔꯛꯈꯤ. ꯃꯁꯤꯒꯤ ꯃꯔꯝꯗꯤ ꯀꯅꯥ ꯑꯃꯠꯇꯅ ꯈꯪꯂꯝꯗꯦ. ꯑꯗꯨꯕꯨ ꯀꯣꯟꯅꯗꯤ ꯃꯌꯥꯝꯅ ꯅꯤꯡꯐꯨꯡ ꯉꯥꯡꯅꯕ ꯍꯧꯔꯛꯈꯤ. ꯃꯥꯒꯤ ꯅꯨꯄꯥꯅ ꯄꯩꯁꯥ ꯇꯥꯅꯤꯡꯕ ꯍꯦꯟꯃꯟꯕꯗꯒꯤ ꯅꯈꯣꯏ ꯅꯕꯣꯛꯁꯤꯕꯨ ꯅꯝꯗꯨꯅ ꯃꯥꯏꯕꯤ ꯆꯪꯍꯟꯅꯅꯕ ꯑꯈꯪ ꯑꯍꯩ ꯇꯥꯟꯅꯗꯨꯅ ꯁꯦꯝꯖꯤꯟꯕꯅꯤ ꯍꯥꯏꯈꯤ. ꯃꯁꯤꯒꯤ ꯊꯕꯛꯁꯤꯗꯤ ꯃꯁꯥꯒꯤ ꯄꯤꯊꯣꯔꯛꯇ꯭ꯔꯕꯗꯤ ꯄꯥꯛ ꯇꯔꯥꯏꯅ ꯍꯦꯛꯇꯃꯛ ꯑꯣꯏꯕ ꯌꯥꯕ ꯅꯠꯇꯦꯗꯣ. ꯃꯔꯝ ꯑꯁꯤꯅ ꯅꯈꯣꯏꯒꯤ ꯅꯕꯣꯛꯇꯣ ꯃꯁꯥꯗ ꯍꯩꯅꯗꯕ, ꯅꯨꯡꯉꯥꯏꯇꯕ ꯀꯌꯥ ꯐꯥꯎꯔꯛꯄꯗꯒꯤ ꯊꯧꯔꯝꯁꯤꯡ ꯑꯗꯣ ꯇꯣꯛꯅꯕ ꯂꯦꯞꯅꯕ ꯍꯥꯏꯔꯝꯃꯤ ꯍꯥꯏ. ꯑꯗꯨꯕꯨ ꯅꯈꯣꯏꯒꯤ ꯅꯄꯨꯕꯣꯛ ꯑꯗꯨꯅ ꯌꯥꯈꯤꯗꯦ. ꯃꯔꯝ ꯑꯁꯤꯅ ꯐꯨꯕ ꯆꯩꯕ, ꯑꯣꯠꯄ ꯅꯩꯕ ꯀꯌా ꯇꯧꯔꯝꯃꯤ. ꯃꯩ ꯆꯥꯛꯄ ꯁꯤꯡ ꯑꯉꯥꯡꯕꯗꯨꯐꯥꯎꯅ ꯃꯁꯥꯗ ꯆꯨꯔꯝꯃꯤ ꯍꯥꯏ. ꯑꯁꯨꯝ ꯇꯧꯕꯗꯒꯤ ꯅꯈꯣꯏꯒꯤ ꯅꯕꯣꯛꯇꯣ ꯉꯥꯎꯗꯨꯅ ꯀꯨꯏꯅ ꯍꯤꯡꯂꯝꯗ꯭ꯔꯦ. ꯑꯗꯨꯕꯨ ꯐꯖꯕ ꯋꯥꯐꯝ ꯅꯠꯇꯦ ꯍꯥꯏꯗꯨꯅ ꯇꯨꯃꯤꯟꯅ ꯂꯩꯁꯤꯟꯈꯤꯕꯅꯤ ꯍꯥꯏꯅ ꯏꯅꯦꯕꯇꯤꯅ ꯑꯩꯉꯣꯟꯗ ꯃꯌꯦꯛ ꯁꯦꯡꯅ ꯇꯝꯕꯤꯔꯝꯃꯤ꯫ ꯑꯩꯁꯨ ꯋꯥꯔꯤ ꯑꯁꯤ ꯇꯥꯕꯗ ꯑꯩꯉꯣꯟꯗ ꯊꯣꯛꯂꯤꯕ ꯊꯧꯗꯣꯛꯁꯤꯡ ꯑꯃꯗꯤ ꯃꯪꯂꯤꯕ ꯃꯪ ꯑꯗꯣ ꯃꯇꯣꯝꯇ ꯚꯥꯞ ꯇꯥꯖꯔꯛꯈꯤ꯫ ꯃꯁꯤ ꯄꯨꯝꯅꯃꯛ ꯑꯣꯏꯗꯨꯅꯁꯨ ꯑꯩꯒꯤ ꯈꯨꯠꯇ ꯃꯇꯝ ꯀꯨꯏꯅꯗꯒꯤ ꯁꯤꯗꯨꯅ ꯂꯥꯛꯂꯤꯕ ꯈꯨꯗꯣꯞ ꯑꯁꯤꯒꯤ ꯃꯔꯝꯗꯗꯤ ꯋꯥꯈꯜ ꯁꯨꯛꯇꯧ ꯇꯧꯔꯝꯗꯦ꯫ ꯀꯣꯟꯅ ꯑꯃꯥꯏꯕ ꯑꯃꯗ ꯌꯦꯡꯕ ꯃꯇꯝꯗꯗꯤ ꯈꯨꯗꯣꯞ ꯑꯗꯨ ꯂꯧꯊꯣꯛꯎ, ꯑꯗꯨꯅ ꯑꯁꯤꯕ ꯑꯃꯗꯤ ꯑꯁꯪꯕ ꯑꯅꯤꯒꯤ ꯊꯣꯡ ꯑꯣꯏꯗꯨꯅ ꯂꯩꯔꯦ, ꯃꯗꯨ ꯁꯤꯕ ꯌꯥꯕ ꯈꯨꯗꯣꯞ ꯅꯠꯇꯦ ꯍꯥꯏꯅ ꯍꯥꯏꯔꯛꯄꯗꯒꯤ ꯂꯧꯊꯣꯛꯈꯤ꯫ ꯑꯩꯅ ꯈꯟꯈꯤ, ꯑꯩꯒꯤ ꯏꯅꯦꯝꯕꯣꯛꯅꯁꯨ ꯃꯁꯤꯒꯤ ꯈꯨꯗꯣꯞ ꯑꯁꯦ ꯁꯤꯔꯛꯇ꯭ꯔꯕ꯭ꯔꯥ? ꯋꯥꯔꯤꯁꯦ ꯈꯪꯗꯦ ꯍꯥꯏꯔꯒꯁꯨ ꯃꯥꯗꯤ ꯃꯁꯥꯗ ꯀꯔꯤ ꯑꯃꯠꯇ ꯊꯦꯡꯅꯈꯤꯗꯕ꯭ꯔꯥ? ꯑꯩꯉꯣꯟꯗ ꯈꯛꯇꯔꯥ ꯃꯥꯅ ꯆꯩꯅꯥ ꯑꯁꯤ ꯐꯥꯎꯔꯒꯅ ꯀꯔꯤꯒꯤ ꯑꯩꯉꯣꯟꯗ ꯈꯨꯗꯣꯞ ꯑꯁꯦ ꯁꯤꯍꯜꯂꯤꯕꯅꯣ ꯍꯥꯏꯅ ꯆꯤꯡꯅꯕ ꯋꯥꯍꯪ ꯀꯌꯥ ꯍꯪꯖꯔꯛꯈꯤ꯫ ꯑꯁꯨꯝ ꯇꯧꯅ ꯈꯨꯗꯣꯞ ꯑꯗꯨ ꯂꯧꯊꯣꯛꯂꯒ ꯂꯥꯏꯊꯧ ꯇꯤꯟꯊꯧ ꯀꯌꯥ ꯇꯧꯊꯣꯛꯂꯕ ꯃꯇꯨꯡꯗꯗꯤ ꯍꯥꯟꯅꯒꯤ ꯄꯨꯟꯁꯤꯗ ꯍꯟꯖꯤꯟꯕ ꯉꯝꯖꯔꯛꯈꯤ꯫ ꯉꯁꯤꯒꯤꯗꯤ ꯋꯥꯔꯤ ꯑꯁꯤ ꯂꯣꯏꯁꯤꯟꯖꯔꯦ꯫ ꯃꯇꯨꯡꯗ ꯑꯅꯧꯕ ꯋꯥꯔꯤ ꯑꯃ ꯄꯨꯗꯨꯅ ꯂꯥꯛꯆꯒꯦ꯫ ꯃꯌꯥꯝꯅ ꯑꯩꯒꯤ ꯋꯥꯔꯤꯁꯤꯕꯨ ꯁꯄꯣꯔꯠ ꯇꯧꯕꯤꯌꯨ꯫ ꯃꯌꯥꯝꯕꯨꯁꯨ ꯑꯃꯨꯛ ꯍꯟꯅ ꯈꯨꯔꯨꯝꯖꯔꯤ꯫